ꯁꯨꯇꯤ ꯃꯇꯝ ꯑꯣꯏꯔꯛꯇꯨꯅ ꯀꯤꯁꯟꯗꯤ ꯍꯥꯟꯅ ꯊꯣꯛꯂꯒ ꯕꯦꯝꯃꯕꯨ ꯉꯥꯏꯗꯨꯅ ꯂꯩꯔꯤ꯫ ꯕꯦꯝꯃ ꯊꯣꯛꯂꯒ ꯑꯣꯇꯣ ꯉꯥꯏꯔꯤ꯫ ꯀꯤꯁꯟꯅ ꯕꯦꯝꯃꯒꯤ ꯃꯅꯥꯛꯇ ꯆꯪꯂꯛꯇꯨꯅ, "ꯕꯦꯝꯃ, ꯅꯪꯒꯤ ꯕꯦꯒ ꯑꯣꯏꯔ ꯃꯥꯜꯂꯦ꯫ ꯉꯔꯥꯡ ꯀꯥꯎꯔꯝꯃꯦ꯫ ꯀꯧꯒꯦ ꯈꯟꯕꯅꯦ, ꯑꯗꯣ ꯀꯧꯍꯧꯗ꯭ꯔꯦ꯫ ꯅꯪꯁꯨ ꯌꯦꯡꯊꯣꯛꯂꯛꯇꯕꯗꯨꯗ ꯑꯩꯁꯨ ꯍꯌꯦꯡ ꯄꯤꯔꯒꯦ ꯈꯟꯗꯨꯅ ꯑꯗꯨꯝ ꯆꯠꯂꯦ꯫ ꯅꯪꯗꯤ ꯅꯁꯥꯗꯒꯤ ꯄꯣꯠ ꯇꯥꯍꯧꯕ ꯈꯪꯗ꯭ꯔꯦꯅꯦ꯫ ꯃꯇꯨꯡꯗꯤ ꯆꯦꯛꯁꯤꯜꯂꯨꯀꯣ꯫ ꯄꯩꯁꯥ ꯌꯥꯎꯕ꯭ꯔꯥꯗꯤ ꯈꯪꯗꯦ, ꯑꯩꯁꯨ ꯌꯦꯡꯗꯦ꯫ ꯄꯣꯠ ꯆꯩꯁꯤꯡ ꯁꯨꯕ꯭ꯔꯅ ꯌꯦꯡꯉꯨ꯫" ꯕꯦꯝꯃꯅ, "ꯁꯥꯔ, ꯁꯨꯔꯝꯃꯅꯤꯗ꯫" ꯀꯤꯁꯟꯅ, "ꯑꯦ, ꯁꯨꯔꯝꯃꯅꯤ ꯅꯠꯇꯦꯅꯦ, ꯑꯝꯇ ꯌꯦꯡꯉꯨꯅꯦ꯫ ꯋꯥꯠꯂꯒ ꯀꯣꯟꯅ ꯑꯃꯨꯛ ꯍꯥꯏꯔꯛꯑꯗꯤ꯫" ꯕꯦꯝꯃꯅ, "ꯁꯨꯔꯦ ꯁꯥꯔ꯫" ꯀꯤꯁꯟꯅ ꯑꯃꯨꯛ ꯍꯥꯏꯔꯦ, "ꯅꯪ ꯑꯣꯇꯣ ꯉꯥꯏꯗꯣꯏ ꯁꯔꯨꯛ ꯑꯩꯒ ꯑꯗꯨꯝ ꯆꯠꯈ꯭ꯔꯁꯦ꯫ ꯂꯝꯕꯤꯁꯨ ꯊꯣꯛꯑꯦ꯫" ꯕꯦꯝꯃꯅ ꯉꯔꯥꯡ ꯃꯅꯦꯅ ꯉꯥꯡꯈꯤꯕ ꯃꯌꯥꯝꯁꯤꯡꯗꯣ ꯅꯤꯡꯁꯤꯡꯗꯨꯅ, "ꯌꯥꯔꯅꯤꯗ ꯁꯥꯔ, ꯉꯁꯤꯗꯤ ꯏꯃꯥꯟꯅꯕꯤꯒꯤ ꯃꯌꯨꯝꯗ ꯆꯪꯗꯧꯁꯨ ꯂꯩ꯫ ꯑꯗꯨꯅ ꯁꯥꯔ ꯁꯥꯎꯔꯅꯨ꯫" ꯀꯤꯁꯟꯅ, "ꯑꯣ, ꯐꯔꯦ, ꯑꯗꯨꯗꯤ ꯑꯩ ꯑꯃꯨꯛ ꯆꯠꯂꯨꯈꯤꯒꯦ꯫" ꯑꯁꯨꯝꯅ ꯀꯤꯁꯟ ꯆꯠꯈ꯭ꯔꯦ꯫ ꯕꯦꯝꯃꯁꯨ ꯑꯣꯇꯣ ꯇꯣꯡꯗꯨꯅ ꯂꯥꯛꯑꯦ꯫ ꯕꯦꯝꯃ ꯂꯝꯕꯤꯗꯒꯤ ꯍꯤꯗꯥꯛ ꯑꯃꯗꯤ ꯉꯥ ꯂꯩꯗꯨꯅ ꯃꯌꯨꯝꯗ ꯍꯜꯂꯛꯑꯦ꯫ ꯕꯤꯔꯝꯅꯤ ꯕꯦꯝꯃ ꯎꯕꯗ ꯍꯥꯏꯔꯦ, "ꯏꯃꯧ ꯂꯥꯛꯑꯦꯗꯅ꯫" ꯕꯦꯝꯃꯅ ꯈꯨꯝꯃꯤ, "ꯃꯥꯃꯟ, ꯉꯥꯁꯤ ꯌꯦꯡꯉꯣ꯫ ꯏꯁ, ꯑꯣꯟꯊꯣꯛꯅ ꯍꯥꯎꯔꯤꯅꯤꯗꯀꯣ꯫ ꯀꯗꯥꯏ, ꯑꯣꯟꯊꯣꯛꯅꯕꯨ ꯆꯥꯎꯈ꯭ꯔꯦꯅꯦ꯫ ꯃꯥꯃꯟ ꯁꯦꯝꯃꯨꯔꯒꯦ, ꯉꯥꯗꯣ ꯄꯤꯔꯛꯑꯣ꯫" ꯕꯦꯝꯃꯅ ꯃꯈꯥ ꯇꯥꯔꯦ, "ꯃꯥꯃ, ꯏꯅꯦꯗꯤ?" ꯕꯤꯔꯝꯅꯤꯅ ꯈꯨꯝꯃꯦ, "ꯂꯩꯈꯤꯕꯅꯤ, ꯃꯅꯤꯡꯗꯒ ꯂꯩꯕ꯭ꯔꯥ ꯌꯦꯡꯉꯨ꯫" ꯍꯦꯅꯥꯁꯨ ꯊꯣꯛꯂꯦ꯫ "ꯍꯩꯃꯥ, ꯉꯥꯅꯤꯅꯦ ꯁꯤꯗꯤ꯫" ꯕꯦꯝꯃꯅ, "ꯏꯅꯦ, ꯁꯦ, ꯑꯩꯒꯤ ꯊꯥꯒꯤ ꯄꯩꯁꯥꯅꯤ꯫ ꯏꯅꯦꯗ ꯄꯤꯒꯦ ꯍꯥꯏꯗꯨꯅ ꯏꯅꯦ ꯍꯪꯂꯝꯃꯤꯅꯤ꯫" ꯍꯦꯅꯥꯅ, "ꯌꯥꯔꯦꯗ, ꯅꯪ ꯑꯗꯨꯝ ꯄꯥꯏꯁꯤꯜꯂꯨ꯫" ꯕꯦꯝꯃꯅ ꯌꯥꯗꯦ꯫ "ꯏꯅꯦ ꯑꯗꯨꯝ ꯄꯥꯏꯔꯣ꯫ ꯏꯅꯦ, ꯑꯩꯅ ꯂꯩꯇ꯭ꯔꯀꯥꯟꯗ ꯑꯃꯨꯛ ꯍꯥꯏꯔꯛꯀꯦ꯫" "ꯍꯣꯏ, ꯍꯣꯏ, ꯅꯪꯅ ꯌꯥꯗ꯭ꯔꯕꯅꯤꯅ ꯄꯥꯏꯁꯤꯜꯂꯒꯦꯀꯣ꯫" ꯋꯥꯁꯦ ꯍꯥꯏꯔꯒ ꯍꯦꯅꯥꯅ ꯄꯩꯁꯥꯗꯣ ꯕꯦꯝꯃꯗꯒꯤ ꯂꯧꯁꯤꯜꯂꯤ꯫ ꯍꯦꯟꯅ ꯃꯄꯥꯟ ꯊꯣꯡꯗꯗꯤ ꯄꯩꯁꯥꯗꯣ ꯂꯧꯔꯣꯏ ꯍꯥꯏꯔꯕꯁꯨ ꯊꯃꯣꯏꯅꯨꯡꯗꯗꯤ ꯂꯧꯅꯤꯡꯉꯤꯕꯅꯤ꯫ ꯕꯤꯔꯝꯅꯤ ꯂꯩꯕꯗꯨꯗ ꯑꯐꯕ ꯁꯥꯗꯨꯅ ꯍꯥꯏꯔꯤꯕꯅꯤ꯫ ꯕꯦꯝꯃꯁꯨ ꯃꯅꯦꯕꯨ ꯒ꯭ꯌꯥꯟ ꯇꯥꯔꯛꯂꯕꯣꯏ ꯅꯤꯡꯗꯨꯅ ꯌꯥꯝ ꯍꯔꯥꯎꯖꯩ꯫ ꯕꯤꯔꯝꯅꯤꯁꯨ ꯕꯦꯝꯃꯒ ꯃꯥꯒꯤ ꯅꯨꯄꯤꯒꯤ ꯃꯇꯧꯗꯨꯗ ꯃꯣꯃꯣꯟ ꯅꯣꯛꯆꯩ꯫ ꯄꯤꯁꯛ ꯄꯤꯛꯂꯤꯉꯩꯗꯒꯤ ꯕꯦꯝꯃꯕꯨ ꯃꯃꯥꯒ ꯃꯄꯥꯒꯅ ꯍꯨꯟꯗꯣꯛꯂꯝꯕꯅ ꯑꯄꯣꯛꯄꯤ ꯃꯃꯥꯒꯤ ꯃꯤꯅꯨꯡꯁꯤ ꯍꯥꯏꯕꯗꯣ ꯐꯪꯗ꯭ꯔꯦ ꯈꯜꯂꯨꯕꯗ ꯕꯤꯔꯝꯅꯤꯅ ꯕꯦꯝꯃꯕꯨ ꯑꯁꯨꯛꯀꯤ ꯃꯇꯤꯛ ꯂꯨꯅ ꯇꯧꯖꯩ꯫ ꯑꯗꯨꯕꯨ ꯍꯥꯟꯅꯗꯒꯤ ꯍꯧꯅ ꯍꯦꯅꯥꯗꯤ ꯑꯩꯒꯤ ꯃꯤꯒꯤ ꯅꯥꯏꯗꯨꯅꯇ ꯂꯥꯛꯏ꯫ ꯕꯤꯔꯝꯅꯤꯁꯨ ꯈꯪꯗꯕꯗꯤ ꯅꯠꯇꯦ꯫ ꯅꯣꯡꯃꯗꯤ ꯋꯥꯈꯜ ꯇꯥꯖꯔꯛꯁꯅꯨ ꯈꯟꯗꯨꯅ ꯃꯥꯁꯨ ꯈꯔ ꯈꯪꯁꯤꯟꯅ, ꯈꯔ ꯎꯁꯤꯟꯅꯗꯅ ꯂꯥꯛꯄꯅꯤ꯫ ꯑꯗꯨꯕꯨ ꯉꯁꯤꯗꯤ ꯒ꯭ꯌꯥꯟ ꯈꯔ ꯈꯔ ꯇꯥꯔꯛꯄꯗꯒꯤ ꯕꯤꯔꯝꯅꯤ ꯌꯥꯝ ꯄꯦꯟꯖꯩ꯫ ꯑꯁꯨꯝꯅ ꯃꯈꯣꯏ ꯑꯍꯨꯝ ꯆꯥꯛꯇꯣ ꯍꯔꯥꯎꯅ ꯆꯥꯃꯤꯟꯅꯔꯤ꯫ ꯕꯤꯔꯝꯅꯤꯅ ꯑꯁꯨꯝꯅ ꯍꯥꯏꯔꯦ, "ꯑꯩ ꯇꯥꯡ 15ꯗꯒꯤ ꯎꯈ꯭ꯔꯨꯜꯗ ꯊꯥ 2ꯃꯨꯛꯇꯤ ꯂꯩꯕ ꯇꯥꯔꯦ꯫ ꯊꯕꯛꯇꯣ ꯑꯩ ꯌꯥꯎꯗ꯭ꯔꯗꯤ ꯌꯥꯗ꯭ꯔꯦ ꯍꯥꯏꯗꯨꯅ ꯍꯥꯏꯔꯛꯂꯦ꯫" ꯍꯦꯅꯥꯅ ꯈꯨꯝꯃꯦ, "ꯑꯗꯨꯗꯤ ꯉꯁꯤꯗꯤ ꯇꯥꯡ 12 ꯑꯣꯏꯔꯝꯒꯅꯤ꯫ ꯀꯨꯏꯗ꯭ꯔꯦꯅꯦ꯫ ꯉꯁꯤ ꯍꯨꯝꯅꯤꯗ ꯉꯥꯏꯔꯦ꯫" "ꯀꯨꯏꯗ꯭ꯔꯦ꯫ ꯅꯈꯣꯏ ꯑꯅꯤꯅ ꯌꯨꯝꯁꯤꯗ ꯅꯨꯄꯤ ꯉꯥꯛꯇ ꯂꯩꯍꯧꯒꯅꯤ ꯈꯟꯕꯗ ꯍꯦꯛ ꯆꯠꯊꯣꯛꯄꯁꯨ ꯉꯝꯗꯦ꯫ ꯑꯗꯨꯕꯨ ꯍꯟꯗꯛꯇꯤ ꯆꯠꯇꯕꯗꯤ ꯌꯥꯔꯣꯏꯗꯧꯔꯤ꯫ ꯏꯃꯧꯁꯤꯁꯨ ꯂꯩꯁꯥꯕꯤ ꯍꯥꯏꯗꯣ ꯐꯥꯔꯛꯂꯕꯅꯤꯅ ꯆꯦꯛꯁꯤꯟꯗꯕ ꯌꯥꯗꯕꯅꯤ꯫" ꯍꯦꯅꯥꯅ ꯈꯨꯝꯃꯦ, "ꯑꯦ, ꯑꯗꯨꯒꯤꯕꯨ ꯀꯩꯝꯇ ꯈꯜꯂꯨꯅꯨ꯫ ꯑꯩ ꯑꯃ ꯂꯩꯔꯤꯁꯤꯗꯤ꯫ ꯑꯩ ꯃꯅꯦꯅꯦ꯫ ꯑꯩ ꯂꯩꯔꯤꯉꯩꯗ ꯀꯅꯥꯅ ꯏꯃꯧꯗ ꯂꯥꯛꯆꯕ ꯉꯝꯗꯣꯏꯅꯣ?" ꯕꯦꯝꯃꯅ ꯍꯥꯏꯔꯦ, "ꯃꯥꯃꯜ, ꯑꯗꯨꯒꯤꯗꯤ ꯀꯩꯝꯇ ꯈꯟꯒꯅꯨ꯫ ꯏꯅꯦꯁꯨ ꯂꯩꯔꯤ꯫ ꯀꯅꯥꯅꯕꯨ ꯀꯩꯗꯧꯅꯤ ꯍꯥꯏꯒꯦ?" ꯕꯤꯔꯝꯅꯤꯅ, "ꯍꯣꯏꯗ, ꯅꯈꯣꯏ ꯑꯅꯤꯅ ꯍꯔꯥꯎ ꯅꯨꯡꯉꯥꯏꯅ ꯂꯩꯌꯨ꯫ ꯈꯠꯅ ꯆꯩꯅꯒꯅꯨꯀꯣ꯫ ꯂꯩꯀꯥꯏꯒꯤ ꯃꯃꯥꯡꯗ ꯐꯖꯗꯦ꯫ ꯅꯈꯣꯏ ꯑꯅꯤꯅ ꯑꯗꯨꯝꯅ ꯍꯥꯏꯔꯕꯅꯤꯅ ꯑꯩꯁꯨ ꯋꯥꯈꯜ ꯅꯨꯡꯉꯥꯏꯅ ꯆꯠꯀꯗꯧꯔꯤꯕꯅꯤ꯫" ꯍꯦꯅꯥꯗꯤ ꯃꯊꯃꯣꯏꯗ ꯅꯣꯛꯆꯩ꯫ ꯑꯗꯨꯒ ꯑꯁꯨꯝꯅꯁꯨ ꯈꯜꯂꯤ, "ꯈꯪꯒꯅꯤ ꯁꯤꯗꯒꯤꯗꯤ ꯑꯩꯅ ꯀꯩꯗꯧꯒꯦ ꯍꯥꯏꯕꯗꯣ꯫ ꯁꯤꯗꯒꯤꯗꯤ ꯑꯩꯅ ꯅꯤꯡꯕꯁꯨ ꯂꯣꯏꯅ ꯊꯨꯡꯂꯅꯤ꯫" ꯅꯨꯃꯤꯠꯇꯁꯨ ꯑꯁꯨꯝꯅ ꯍꯧꯈ꯭ꯔꯦ꯫ ꯕꯤꯔꯝꯅꯤꯅ ꯆꯠꯀꯗꯕ ꯅꯨꯃꯤꯠꯇꯨꯁꯨ ꯌꯧꯔꯛꯑꯦ꯫ ꯍꯦꯅꯥꯒ ꯕꯦꯝꯃꯒꯅ ꯃꯈꯣꯏ ꯑꯅꯤ ꯆꯪꯗꯅ ꯕꯤꯔꯝꯅꯤꯅ ꯄꯨꯒꯗꯕ ꯄꯣꯠ ꯆꯩꯈꯩ ꯂꯣꯏꯁꯤꯜꯂꯦ꯫ ꯕꯦꯝꯃ ꯄꯣꯠ ꯆꯩ ꯂꯣꯏꯁꯤꯟ ꯂꯣꯏꯁꯤꯟꯅ ꯕꯤꯔꯝꯅꯤ ꯆꯠꯈ꯭ꯔꯅꯤ ꯈꯟꯕꯗ ꯅꯨꯡꯉꯥꯏꯇ꯭ꯔꯗꯨꯅ ꯃꯄꯤ ꯇꯥꯕ ꯍꯧꯔꯛꯑꯦ꯫ ꯕꯤꯔꯝꯅꯤ ꯎꯔꯅꯤ ꯈꯟꯗꯨꯅ ꯑꯃꯨꯛꯁꯨ ꯃꯄꯤꯗꯣ ꯐꯠ ꯇꯩꯊꯣꯛꯁꯤ꯫ ꯑꯗꯨꯕꯨ ꯕꯦꯝꯃꯅ ꯂꯣꯟꯅ ꯇꯩꯊꯣꯛꯈꯤꯕ ꯃꯄꯤꯗꯣ ꯕꯤꯔꯝꯅꯤꯅ ꯎꯍꯧꯔꯦ꯫ ꯕꯤꯔꯝꯅꯤꯅ ꯍꯥꯏꯔꯤ, "ꯏꯍꯦ, ꯏꯃꯧꯕꯨ ꯀꯞꯄꯤꯔꯣ? ꯀꯞꯀꯅꯨꯁꯦ꯫ ꯃꯥꯃꯜꯁꯨ ꯊꯕꯛꯇꯣ ꯍꯦꯛ ꯀꯣꯝꯂꯗꯤ ꯀꯨꯏꯅ ꯂꯩꯔꯣꯏꯗ, ꯐꯠ ꯂꯥꯛꯀꯅꯤ꯫ ꯀꯞꯀꯅꯨꯁꯦ꯫ ꯑꯗꯨꯒꯤꯕꯨ ꯑꯉꯥꯎꯕꯤꯁꯤꯗꯤ꯫" ꯑꯁꯨꯝ ꯍꯥꯏꯗꯨꯅ ꯕꯦꯝꯃꯒꯤ ꯇꯥꯔꯛꯂꯤꯕ ꯃꯄꯤꯗꯣ ꯇꯩꯊꯣꯛꯄꯤꯔꯝꯃꯤ ꯕꯤꯔꯝꯅꯤꯅ꯫ ꯑꯗꯨꯒ ꯃꯥꯒꯤ ꯅꯨꯄꯤꯗ ꯍꯥꯏꯔꯦ, "ꯑꯉꯥꯡꯁꯦ ꯐꯖꯅ ꯂꯩꯃꯤꯟꯅꯔꯝꯃꯨ꯫ ꯄꯩꯁꯥꯒꯤ ꯑꯋꯥꯠ ꯑꯄꯥ ꯂꯩꯔꯁꯨ ꯍꯥꯏꯔꯣ, ꯑꯩ ꯊꯥꯔꯛꯀꯦ꯫" ꯍꯦꯅꯥꯅ ꯈꯨꯝꯃꯤ, "ꯍꯣꯏ, ꯃꯣꯏ ꯄꯥꯕꯨꯡ꯫" ꯕꯤꯔꯝꯅꯤ ꯆꯠꯅꯕꯒꯤꯗꯃꯛ ꯒꯥꯔꯤ ꯂꯥꯛꯇꯨꯅ ꯉꯥꯏꯔꯒ ꯂꯩꯔꯦ꯫ ꯕꯤꯔꯝꯅꯤꯅ ꯍꯥꯏꯔꯦ, "ꯊꯣꯡꯒꯥꯜꯗ ꯒꯥꯔꯤꯁꯨ ꯉꯥꯏꯔꯒ ꯂꯩꯔꯦ꯫ ꯑꯩ ꯑꯃꯨꯛ ꯆꯠꯂꯨꯈꯤꯒꯦꯀꯣ꯫" ꯍꯦꯅꯥꯅ, "ꯕꯦꯝꯃ, ꯕꯦꯒꯇꯣ ꯅꯪꯒꯤ ꯃꯥꯃꯜꯗ ꯄꯤꯈꯣ꯫" ꯕꯦꯝꯃꯅ ꯕꯦꯒꯇꯣ ꯕꯤꯔꯝꯅꯤꯗ ꯄꯤꯔꯝꯃꯤ꯫ ꯕꯤꯔꯝꯅꯤꯅ ꯍꯥꯏꯔꯦ, "ꯑꯩ ꯂꯥꯛꯇ꯭ꯔꯤꯐꯥꯎ ꯅꯈꯣꯏ ꯑꯅꯤ ꯅꯀꯣꯛ ꯐꯥꯎꯕ ꯆꯤꯛꯇꯅ ꯂꯩꯔꯝꯃꯨꯀꯣ꯫ ꯑꯩ ꯆꯠꯂꯨꯈꯤꯒꯦ꯫" ꯋꯥꯁꯦ ꯍꯥꯏꯔꯝꯂꯒ ꯕꯤꯔꯝꯅꯤ ꯒꯥꯔꯤ ꯇꯣꯡꯗꯨꯅ ꯆꯠꯈ꯭ꯔꯦ꯫ ꯍꯦꯅꯥ ꯕꯤꯔꯝꯅꯤ ꯆꯠꯈ꯭ꯔꯕꯗ ꯏꯃꯨꯡꯗ ꯆꯪꯈ꯭ꯔꯦ꯫ ꯕꯦꯝꯃꯗꯤ ꯌꯦꯡꯗꯨꯅ ꯂꯩꯍꯧꯏ꯫ ꯃꯃꯤꯠꯇꯒꯤ ꯇꯥꯔꯛꯄ ꯃꯄꯤꯗꯤ ꯂꯦꯞꯇꯦ꯫ ꯄꯤꯁꯛ ꯄꯤꯛꯂꯤꯉꯩꯗꯒꯤ ꯕꯦꯝꯃꯕꯨ ꯂꯨꯅ ꯇꯧꯖꯔꯦ꯫ ꯑꯗꯨꯅ ꯕꯤꯔꯝꯅꯤ ꯆꯠꯈꯤꯕꯗꯨꯗ ꯕꯦꯝꯃꯗꯤ ꯌꯥꯝ ꯅꯨꯡꯉꯥꯏꯇꯅ ꯀꯞꯄꯦ꯫ ꯕꯦꯝꯃ ꯉꯥꯏꯍꯥꯛ ꯌꯦꯡꯂꯝꯃꯒ ꯏꯃꯨꯡꯗ ꯆꯪꯉꯛꯏ꯫ ꯑꯗꯨꯒ ꯐꯃꯨꯡꯗ ꯆꯪꯉꯒ ꯉꯥꯏꯍꯥꯛ ꯍꯤꯞꯊꯩ꯫ ꯑꯗꯨꯗꯒꯤ ꯃꯍꯥꯛ ꯇꯨꯝꯊꯈ꯭ꯔꯦ꯫ ꯕꯦꯝꯃꯅ ꯃꯤꯀꯞ ꯊꯣꯛꯂꯛꯄꯗ ꯅꯨꯃꯤꯗꯥꯡꯒꯤ ꯄꯨꯡ 7 ꯇꯥꯔꯝꯂꯦ꯫ ꯕꯦꯝꯃꯅ, "ꯏꯁ, ꯄꯨꯡꯁꯤꯗꯤ ꯌꯥꯝ ꯊꯦꯡꯉꯦꯅ꯫ ꯑꯩꯗꯤ ꯐꯖꯅ ꯇꯨꯝꯊꯔꯨꯔꯦ" ꯍꯥꯏꯗꯨꯅ ꯃꯥꯒꯤ ꯀꯥꯗꯒꯤ ꯄ꯭ꯔꯞ ꯄ꯭ꯔꯞ ꯊꯣꯛꯂꯛꯑꯦ꯫ ꯊꯣꯛꯂꯛꯄꯗ ꯆꯥꯛꯈꯨꯝ ꯆꯪꯉꯛꯄꯗ ꯎꯔꯦ, ꯃꯅꯦ ꯍꯦꯅꯥꯅ ꯆꯥꯛ ꯆꯥꯔꯤꯕꯗꯣ, ꯉꯥ ꯑꯇꯥꯎꯕ ꯃꯌꯥꯝꯒ ꯆꯥꯔꯤꯕꯗꯣ꯫ ꯕꯦꯝꯃꯅ, "ꯏꯅꯦ, ꯑꯩꯗꯤ ꯉꯁꯥꯏ ꯇꯨꯝꯊꯈꯤꯕꯗꯒꯤ ꯑꯗꯨꯝ ꯇꯨꯝꯈ꯭ꯔ ꯃꯥꯜꯂꯦ꯫" ꯍꯦꯅꯥ ꯃꯃꯤꯠꯇꯣ ꯄꯩꯅ ꯌꯦꯡꯂꯒ ꯋꯥꯗꯤ ꯑꯃꯠꯇ ꯉꯥꯡꯗꯅ ꯇꯨꯃꯤꯟꯅ ꯆꯥꯛꯇꯣ ꯆꯥꯔꯤ꯫ ꯕꯦꯝꯃꯅ ꯑꯃꯨꯛꯁꯨ, "ꯏꯅꯦ, ꯏꯅꯦꯅ ꯆꯥꯛꯀ ꯂꯣꯏꯅ ꯊꯣꯡꯂ ꯃꯥꯜꯂꯦ ꯇꯧꯔꯤꯁꯦ꯫ ꯁꯥꯎꯅꯨꯀꯣ ꯏꯅꯦ", ꯑꯁꯨꯝꯅ ꯍꯥꯏꯔꯨꯏ꯫ ꯑꯗꯨꯗꯒꯤꯗꯤ ꯍꯦꯅꯥ ꯁꯥꯎꯒꯠꯂꯛꯑꯦ꯫ ꯑꯗꯨꯒ ꯑꯁꯨꯝꯅ ꯍꯥꯏꯔꯦ, "ꯆꯥꯛꯀ ꯉꯥꯏꯍꯥꯛ ꯆꯥꯕꯁꯤꯗ ꯆꯥꯐꯝꯒ ꯈꯪꯗꯦ꯫ ꯀꯔꯤꯅꯣꯍꯦ? ꯏꯕꯦꯝꯃꯗꯤ ꯊꯕꯛ ꯑꯃꯠꯇ ꯁꯨꯍꯟꯕ ꯌꯥꯗꯦ ꯍꯥꯏꯗꯥꯏ? ꯁꯣꯝꯒꯤ ꯃꯦꯗꯥꯝꯅꯤꯅ ꯍꯌꯦꯡꯐꯥꯎ ꯇꯨꯝꯈ꯭ꯔꯁꯨ ꯆꯥꯛ ꯂꯥꯝꯃꯁꯨ ꯑꯗꯨꯝ ꯈꯥꯡꯕ ꯇꯥꯔꯦꯅꯦ꯫ ꯁꯤꯌꯥ, ꯃꯁꯛꯁꯤꯒ!" ꯋꯥꯁꯦ ꯍꯥꯏꯔꯝꯂꯒ ꯄꯨꯈꯝꯗ ꯃꯈꯨꯠꯇꯣ ꯍꯥꯝꯖꯤꯜꯂꯝꯃꯒ ꯁꯥꯎꯔꯒ ꯊꯣꯛꯈꯤ꯫ ꯕꯦꯝꯃꯅ ꯈꯜꯂꯤ, "ꯀꯩꯅꯣ, ꯑꯩꯈꯣꯏꯒꯤ ꯏꯅꯦꯁꯤꯕꯨ ꯍꯥꯟꯅꯒꯤꯗꯣ ꯍꯧꯔꯛꯂꯖꯥꯠꯂꯣ?" ꯑꯁꯨꯝ ꯍꯥꯏꯗꯅ ꯕꯦꯝꯃ ꯆꯥꯛ ꯆꯥꯒꯦ ꯍꯥꯏꯗꯨꯅ ꯃꯥꯒꯤ ꯆꯥꯛ ꯊꯤꯒꯦ ꯌꯦꯡꯕꯗ ꯆꯥꯛꯇꯤ ꯂꯩꯔꯝꯗ꯭ꯔꯦ꯫ ꯆꯐꯨꯗ ꯀꯣꯏꯌꯦꯡ ꯌꯦꯡꯕꯗ ꯆꯥꯛ ꯎꯞꯂꯒ ꯊꯝꯂꯤꯕꯗꯨ ꯎꯔꯦ꯫ ꯆꯥꯛꯇꯣ ꯌꯦꯡꯉꯨꯕꯗꯗꯤ ꯉꯁꯥꯏ ꯑꯌꯨꯛꯀꯤ ꯆꯥꯛ ꯏꯟꯁꯥꯡ ꯉꯥꯛꯇ ꯑꯣꯏꯔꯝꯃꯦ꯫ ꯏꯟꯁꯥꯡꯗꯨꯁꯨ ꯏꯁꯤꯡ ꯍꯩꯖꯤꯟꯗꯨꯅ ꯊꯝꯂꯝꯃꯦ꯫ ꯉꯁꯥꯏ ꯃꯅꯦꯅ ꯉꯥ ꯑꯇꯥꯎꯕꯒ ꯆꯥꯈꯤꯕꯗꯣ ꯅꯤꯡꯁꯤꯡꯂꯛꯑꯦ꯫ ꯕꯦꯝꯃꯅ ꯈꯪꯉꯦ, ꯃꯥꯒꯤ ꯆꯥꯛ ꯍꯥꯞꯂꯝꯂꯔꯣꯏ ꯍꯥꯏꯕ꯫ ꯕꯦꯝꯃ ꯆꯥꯒꯦ ꯇꯧꯔꯝꯕ ꯆꯥꯛꯇꯣ ꯆꯥꯗ꯭ꯔꯦ꯫ ꯃꯅꯦꯅ ꯆꯥꯔꯝꯕꯒꯤ ꯀꯣꯟꯗꯣ ꯐꯦꯡꯗꯣꯛꯅꯕ ꯇꯧꯔꯤ꯫ ꯕꯦꯝꯃ ꯀꯣꯟꯗꯣ ꯐꯦꯡꯂꯤ꯫ ꯀꯣꯟ ꯐꯦꯡꯅ ꯐꯦꯡꯅ ꯑꯁꯨꯝꯅ ꯈꯜꯂꯤ, "ꯏꯅꯦ, ꯅꯪꯁꯦ ꯋꯥꯈꯜ ꯌꯥꯝꯅ ꯄꯤꯛꯏ꯫ ꯑꯩꯃꯨꯛ ꯂꯥꯏꯕꯛ ꯊꯤꯕꯁꯤꯕꯨ ꯂꯩꯔꯝꯈꯤꯗ꯭ꯔꯥ? ꯑꯩꯁꯦ ꯅꯍꯥꯟꯃꯨꯛꯀꯤ ꯃꯄꯣꯛꯇ ꯀꯌꯥꯝ ꯌꯥꯝꯅ ꯃꯤꯒꯤ ꯐꯠꯇ꯭ꯔꯕ ꯇꯧꯔꯨꯕꯅꯣ? ꯍꯟꯗꯛꯀꯤ ꯃꯄꯣꯛꯁꯤꯗ ꯑꯩꯕꯨ ꯑꯁꯨꯛ ꯌꯥꯝꯅ ꯋꯥꯍꯜꯂꯤꯕ꯫ ꯏꯃꯥ, ꯕꯕꯥ, ꯅꯆꯥ ꯌꯥꯝ ꯋꯥꯔꯦ꯫ ꯅꯆꯥꯕꯨ ꯂꯧꯁꯤꯟꯕꯤꯔꯣ꯫ ꯑꯩꯕꯨ ꯏꯊꯟꯗ ꯊꯝꯕꯤꯔꯝꯂꯤꯁꯦ ꯀꯔꯤꯒꯤꯅꯣ? ꯑꯩꯕꯨꯁꯨ ꯄꯨꯕꯤꯔꯝꯕ ꯌꯥꯗꯕ꯭ꯔꯥ?" ꯋꯥꯈꯜ ꯑꯁꯤ ꯈꯟꯗꯨꯅ ꯃꯃꯥꯒ ꯃꯄꯥꯒꯗ ꯋꯥꯔꯧꯅ ꯀꯞꯆꯔꯤ꯫ ꯀꯣꯟ ꯐꯦꯡꯕ ꯂꯣꯏꯔꯗꯨꯅ ꯀꯣꯟꯗꯣ ꯏꯃꯨꯡꯗ ꯊꯅꯝꯂꯒ ꯃꯥꯁꯨ ꯇꯨꯝꯕ ꯆꯪꯂꯛꯏ꯫ ꯕꯦꯝꯃ ꯇꯨꯝꯊꯕ ꯌꯥꯗ꯭ꯔꯗꯨꯅ ꯋꯥꯈꯜ ꯅꯨꯡꯉꯥꯏꯇꯅ ꯂꯩꯔꯤ꯫ ꯕꯦꯝꯃ ꯑꯍꯤꯡ ꯊꯦꯡꯗ ꯐꯥꯎ ꯇꯨꯝꯗ꯭ꯔꯦ꯫ ꯅꯣꯡꯉꯥꯜꯂꯝꯗꯥꯏꯗ ꯃꯍꯥꯛ ꯇꯨꯝꯊꯈ꯭ꯔꯦ꯫ ꯅꯣꯡꯉꯥꯜꯂꯦ꯫ ꯍꯦꯅꯥ ꯇꯨꯝꯕ ꯍꯧꯒꯠꯂꯛꯄꯗ ꯙꯨꯛ ꯊꯥꯔꯝꯗꯕꯗꯨꯗ ꯁꯥꯎꯅꯤꯡꯉꯤ꯫ ꯅꯍꯥꯟꯈꯩꯗꯤ ꯉꯟꯅ ꯕꯦꯝꯃꯅ ꯙꯨꯛ ꯑꯗꯨꯝ ꯊꯥꯔꯝꯃꯤ ꯇꯨꯝꯕ ꯍꯧꯒꯠꯂꯛꯄꯗ꯫ ꯑꯗꯨꯕꯨ ꯉꯁꯤꯗꯤ ꯍꯦꯅꯥ ꯁꯥꯎꯅꯤꯡꯉꯤ꯫ ꯕꯦꯝꯃꯒꯤ ꯀꯥꯗ ꯆꯪꯂꯛꯏ꯫ ꯊꯣꯡꯁꯨ ꯂꯣꯜꯂꯝꯗꯦ꯫ ꯍꯦꯅꯥ ꯕꯦꯝꯃꯅ ꯇꯨꯝꯗꯨꯅ ꯂꯩꯕꯗꯨ ꯎꯕꯗ ꯏꯁꯤꯡ ꯕꯥꯔꯇꯤꯟ ꯑꯃ ꯄꯨꯁꯤꯜꯂꯛꯇꯨꯅ ꯆꯪꯂꯛꯑꯒ ꯕꯦꯝꯃꯅ ꯇꯨꯝꯂꯤꯕ ꯐꯃꯨꯡꯗꯨꯗ ꯍꯩꯖꯤꯜꯂꯛꯏ꯫ ꯕꯦꯝꯃ ꯇꯨꯝꯂꯝꯕꯗꯒꯤ ꯈꯪꯄ꯭ꯔꯦꯛ ꯈꯪꯅ ꯍꯧꯒꯠꯂꯛꯏ꯫ ꯍꯦꯅꯥꯅ ꯍꯥꯏ, "ꯈꯪꯂꯕꯗꯣ? ꯇꯨꯝꯅꯤꯡꯉꯗꯤ ꯇꯨꯝꯃꯣꯅꯦ꯫ ꯁꯅꯥ ꯏꯕꯦꯝꯃꯗꯤ ꯍꯧꯖꯤꯛ ꯐꯥꯎꯕ ꯇꯨꯝꯕꯤꯔꯤ꯫ ꯅꯨꯃꯤꯠꯅ ꯋꯥꯇꯣꯟ ꯌꯧꯔꯀꯥꯟꯁꯤꯗ꯫ ꯅꯪ ꯅꯥꯎ ꯌꯥꯝ ꯆꯥꯎꯔꯦꯅꯦ ꯍꯥ? ꯊꯕꯛ ꯑꯃꯠꯇ ꯇꯧꯍꯟꯒꯅꯨ ꯀꯥꯏꯅ ꯍꯥꯏꯔꯝꯕꯗꯒꯤ ꯅꯪ ꯁꯤꯗꯒꯤꯗꯤ ꯅꯨꯡꯉꯥꯏꯔꯛꯈꯤꯅꯤ꯫ ꯑꯩ ꯆꯥꯛ ꯂꯥꯝꯃꯦ, ꯆꯥꯛ ꯊꯣꯡꯉꯨ ꯂꯥꯎ꯫" ꯋꯥꯁꯦ ꯍꯥꯏꯔꯝꯂꯒ ꯄꯩꯔꯒ ꯊꯣꯛꯈ꯭ꯔꯦ꯫ ꯕꯦꯝꯃꯗꯤ ꯇꯁꯦꯡꯅ ꯅꯣꯡꯉꯥꯜꯂꯦ ꯈꯪꯂꯝꯗꯦ꯫ ꯕꯦꯝꯃ ꯐꯃꯨꯡꯗꯒꯤ ꯊꯣꯛꯂꯒ ꯑꯆꯣꯠꯄ ꯃꯐꯤ ꯃꯔꯣꯜꯗꯣ ꯍꯣꯡꯗꯣꯛꯇꯨꯅ ꯃꯥꯒꯤ ꯇꯧꯒꯗꯕ ꯊꯕꯛ ꯇꯧꯔꯒ ꯏꯔꯨꯖꯔꯕ ꯃꯇꯨꯡ ꯆꯥꯛ ꯊꯣꯡꯂꯦ꯫ ꯆꯥꯛ ꯂꯣꯏꯔꯗꯨꯅ ꯃꯅꯦꯕꯨ ꯆꯥꯛ ꯆꯥꯅꯕ ꯀꯧꯔꯒ ꯆꯥꯛ ꯄꯤꯖꯔꯦ꯫ ꯕꯦꯝꯃꯅ ꯍꯥꯏꯔꯦ, "ꯏꯅꯦ, ꯆꯥꯛꯇꯣ ꯈꯔ ꯍꯥꯄꯛꯈꯣꯔꯥ?" ꯍꯦꯅꯥꯅ ꯍꯥꯏꯔꯦ, "ꯅꯪꯒꯤ ꯀꯔꯤ ꯅꯊꯧ ꯂꯩꯒꯦ ꯁꯤꯗ, ꯍꯥ? ꯑꯩꯅ ꯍꯥꯏꯗꯅ ꯅꯪꯅ ꯍꯦꯛꯇ ꯀꯨꯁꯤ ꯇꯧꯕ ꯌꯥꯕ꯭ꯔꯥ? ꯆꯥꯛ ꯆꯥꯔꯤꯉꯩꯗ ꯄꯦꯠ ꯄꯦꯠ ꯆꯥꯍꯧꯔꯣ ꯅꯊꯤꯕꯣꯡꯗꯣ꯫" ꯋꯥꯁꯦ ꯍꯥꯏꯔꯝꯂꯒ ꯆꯥꯛꯇꯣ ꯃꯈꯨꯠ ꯍꯥꯝꯖꯤꯜꯂꯒ ꯊꯣꯛꯈ꯭ꯔꯦ꯫ ꯍꯦꯅꯥ ꯉꯁꯥꯏꯅꯗꯤ ꯆꯥꯛ ꯑꯣꯛꯂꯕꯅꯤ꯫ ꯕꯦꯝꯃꯅ ꯋꯥ ꯍꯥꯏꯔꯛꯄꯒ ꯃꯄꯥ ꯆꯥꯅꯅ ꯁꯥꯎꯁꯤꯟꯅꯔꯒ ꯊꯣꯛꯈꯤꯕꯅꯤ꯫ ꯕꯦꯝꯃ ꯀꯣꯟꯗꯣ ꯂꯣꯏꯁꯤꯜꯂꯝꯃꯒ ꯆꯥꯛ ꯆꯥꯗꯕꯤ ꯃꯥꯒꯤ ꯊꯕꯛ ꯆꯠꯈ꯭ꯔꯦ꯫ ꯍꯦꯅꯥ ꯕꯦꯝꯃ ꯆꯥꯛ ꯆꯥꯈꯤꯗ꯭ꯔꯦ ꯍꯥꯏꯕ ꯈꯪꯉꯦ꯫ ꯑꯗꯨꯕꯨ ꯀꯔꯤꯝꯇ ꯍꯥꯏꯕꯤꯗꯦ꯫ ꯃꯥꯁꯨ ꯇꯨꯃꯤꯟꯅ ꯑꯗꯨꯝ ꯂꯩ꯫ ꯍꯦꯅꯥ ꯕꯦꯝꯃꯅ ꯊꯕꯛ ꯆꯠꯈꯤꯕꯒꯤ ꯇꯥꯟꯖꯥ ꯂꯧꯔꯒ ꯅꯨꯄꯥ ꯑꯃꯗ ꯐꯣꯟ ꯇꯧꯏ꯫ ꯅꯨꯄꯥ ꯑꯗꯨꯅ ꯐꯣꯟ ꯑꯗꯨ ꯑꯣꯛꯈꯠꯂꯦ꯫ "ꯍꯜꯂꯣ, ꯏꯇꯩꯃ, ꯀꯩ ꯂꯩꯔꯒꯦ? ꯐꯣꯟꯒ ꯇꯧꯊꯣꯛꯇꯅ ꯇꯧꯔꯛꯏꯁꯤꯕꯣ?" ꯍꯦꯅꯥꯅ ꯈꯨꯝꯃꯤ, "ꯍꯦꯔꯥ, ꯑꯩꯁꯨ ꯃꯇꯥꯡ ꯆꯥꯗꯗꯅ ꯇꯧꯔꯛꯇ꯭ꯔꯤꯅꯦ꯫ ꯑꯩꯈꯣꯏ ꯅꯨꯄꯥꯗꯣ ꯊꯕꯛ ꯃꯐꯝꯗ ꯂꯩꯈ꯭ꯔꯦ꯫ ꯃꯥꯅ ꯌꯨꯝꯗ ꯂꯥꯛꯇ꯭ꯔꯤꯉꯩꯗ ꯊꯕꯛ ꯑꯃꯠꯇ ꯄꯥꯡꯊꯣꯛꯄꯤꯌꯨ ꯍꯥꯏꯗꯅ ꯇꯧꯔꯛꯏꯅꯦ꯫" ꯅꯨꯄꯥ ꯑꯗꯨꯅ, "ꯑꯗꯨꯒꯤꯕꯨ ꯀꯩꯁꯨ ꯂꯩꯕ ꯊꯕꯛ ꯅꯠꯇꯦ꯫ ꯑꯩꯈꯣꯏꯗ ꯍꯦꯛꯇ ꯍꯥꯏꯔꯛꯑꯣ, ꯑꯩꯈꯣꯏꯅ ꯁꯣꯏꯗꯅ ꯃꯇꯦꯡ ꯄꯥꯡꯒꯅꯤ꯫ ꯏꯇꯩꯃꯒꯤꯕꯨ ꯑꯩꯈꯣꯏꯗꯁꯨ ꯏꯇꯩꯃꯅ ꯄꯩꯁꯥꯒꯤ ꯃꯇꯦꯡ ꯃꯌꯥꯝ ꯑꯃ ꯄꯥꯡꯕꯤꯔꯤ꯫ ꯀꯔꯤꯅꯣ ꯍꯥꯏꯅꯤꯡꯉꯤꯗꯣ ꯍꯦꯛꯇ ꯍꯥꯏꯕꯤꯌꯨ ꯏꯇꯩꯃ꯫ ꯅꯅꯥꯎ ꯍꯌꯦꯡꯃꯛ ꯊꯕꯛꯇꯣ ꯍꯦꯛꯇ ꯄꯥꯡꯊꯣꯛꯆꯒꯦ꯫" "ꯏꯁ, ꯑꯣꯟꯊꯣꯛꯅ ꯅꯨꯡꯉꯥꯏꯔꯦꯗꯀꯣ꯫ ꯅꯇꯩꯃ ꯄꯦꯜꯂꯦꯍꯦ꯫ ꯏꯅꯥꯎꯒꯤ ꯇꯧꯕꯤꯃꯜ ꯑꯩꯅ ꯃꯇꯤꯛ ꯆꯥꯅ ꯇꯧꯒꯅꯤꯗ꯫ ꯅꯪꯒꯤ ꯋꯥꯆꯞꯇꯣ ꯑꯣꯟꯂꯥꯏꯟ ꯂꯩꯌꯨ, ꯐꯣꯇꯣ ꯑꯃ ꯊꯥꯔꯛꯀꯦ꯫" ꯅꯨꯄꯥ ꯑꯗꯨꯅ, "ꯑꯗꯣ ꯏꯇꯩꯃ, ꯇꯧꯒꯗꯣꯔꯤꯕ ꯊꯕꯛꯁꯤꯕꯨ ꯅꯨꯄꯤꯔꯥ ꯅꯠꯇ꯭ꯔꯒꯅ ꯅꯨꯄꯥꯔꯥ?" ꯍꯦꯅꯥꯅ ꯈꯨꯝꯃꯤ, "ꯅꯨꯄꯤꯅꯤ꯫ ꯑꯩꯈꯣꯏꯒꯤ ꯕꯦꯝꯃꯗꯣ ꯈꯪꯗ꯭ꯔꯕꯣ ꯅꯪ? ꯑꯗꯨꯅꯤ ꯑꯩꯅ ꯍꯥꯏꯔꯤꯁꯦ꯫" ꯅꯨꯄꯥꯗꯨꯅ, "ꯑꯣ, ꯏꯇꯩꯃꯅ ꯄꯣꯛꯇꯕꯅꯦ ꯍꯥꯏꯕꯗꯣ, ꯑꯗꯨꯗꯤ ꯀꯥꯏꯗꯒꯤ ꯑꯩꯗꯤ ꯑꯉꯥꯡ ꯑꯣꯏꯔꯤꯉꯩꯗꯒꯤ ꯁꯥꯟꯅꯃꯤꯟꯅꯈꯤꯕꯗꯒꯤ ꯎꯁꯨ ꯎꯗ꯭ꯔꯦ꯫ ꯍꯣꯏ, ꯏꯇꯩꯃ ꯊꯥꯕꯤꯔꯛꯑꯣ ꯐꯣꯇꯣꯗꯣ꯫ ꯑꯗꯨꯗꯤ ꯅꯅꯥꯎ ꯑꯃꯨꯛ ꯊꯝꯖꯔꯦ꯫" ꯍꯦꯅꯥꯅ ꯅꯨꯄꯥ ꯑꯗꯨꯗ ꯕꯦꯝꯃꯒꯤ ꯐꯣꯇꯣꯗꯣ ꯊꯥꯈ꯭ꯔꯦ꯫ ꯅꯨꯄꯥ ꯑꯗꯨꯅ ꯕꯦꯝꯃꯒꯤ ꯐꯣꯇꯣꯗꯨ ꯎꯔꯦ꯫ ꯕꯦꯝꯃꯒꯤ ꯐꯣꯇꯣꯗꯣ ꯎꯔꯨꯕꯗ ꯅꯨꯄꯥꯗꯣ ꯕꯦꯝꯃꯕꯨ ꯄꯥꯝꯕꯅ ꯂꯣꯏꯔꯦ꯫ ꯕꯦꯝꯃꯒꯤ ꯅꯣꯛꯐꯦꯠ ꯇꯧꯔꯤꯕ ꯐꯣꯇꯣꯗꯣ ꯌꯦꯡꯂꯒ ꯕꯦꯝꯃꯕꯨ ꯃꯥꯒꯤ ꯑꯣꯏꯒꯦ ꯍꯥꯏꯗꯨꯅ ꯋꯥꯈꯜ ꯁꯥꯒꯠꯄ ꯍꯧꯈ꯭ꯔꯦ꯫ ꯋꯥꯔꯤꯁꯤꯒꯤ ꯑꯍꯥꯟꯕ ꯏꯄꯤꯁꯣꯗ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤꯕꯨ ꯇꯥꯕꯤꯔꯒ ꯁꯣꯝ ꯁꯣꯝꯒꯤ ꯑꯄꯥꯝ ꯄꯥꯝꯗ ꯑꯗꯨ ꯀꯃꯦꯟꯗ ꯊꯝꯕꯤꯔꯝꯃꯨ, ꯑꯃꯗꯤ ꯆꯦꯅꯦꯜ ꯑꯁꯤꯕꯨ ꯅꯨꯡꯁꯤꯕꯤꯗꯨꯅ ꯋꯥꯔꯤ ꯑꯁꯤꯕꯨ ꯃꯌꯥꯝꯗꯁꯨ ꯌꯧꯍꯟꯕꯤꯌꯨ, ꯁꯤꯌꯥꯔ ꯇꯧꯕꯤꯌꯨ, ꯑꯃꯗꯤ ꯂꯥꯏꯛ ꯇꯧꯕ ꯀꯥꯎꯕꯤꯒꯅꯨ꯫ ꯑꯩꯒꯤ ꯂꯥꯏꯕꯛ ꯍꯥꯏꯔꯤꯕ ꯋꯥꯔꯤꯁꯤꯒꯤ ꯑꯍꯥꯟꯕ ꯁꯤꯖꯟ 1ꯒꯤ ꯑꯔꯣꯏꯕ ꯁꯔꯨꯛ ꯈꯔ ꯋꯥꯔꯤꯁꯤꯒꯤ ꯍꯧꯔꯛꯄꯗ ꯍꯥꯞꯆꯕꯅꯤ꯫ ꯃꯌꯥꯝ ꯃꯁꯤꯒꯤꯗꯃꯛ ꯋꯥꯔꯧꯕꯤꯒꯅꯨ꯫ ꯑꯍꯥꯟꯕꯒꯤ ꯇꯥꯡꯀꯛ ꯑꯗꯨ ꯀꯔꯝꯕꯗ ꯂꯣꯏꯈꯤꯕꯒꯦ ꯍꯥꯏꯕꯗꯣ ꯃꯌꯥꯝꯗ ꯅꯤꯡꯁꯤꯡꯅꯕꯒꯤꯗꯃꯛ ꯋꯥꯔꯤꯁꯤ ꯍꯧꯔꯛꯄ ꯃꯇꯝꯗ ꯃꯌꯥꯝꯗ ꯆꯃꯝꯅꯕ ꯀꯣꯛꯅꯕ ꯍꯥꯞꯆꯈꯤꯕꯅꯤ꯫